ꯅꯪꯅꯦ, ꯏꯃꯥꯒꯤ ꯀ꯭ꯋꯥ ꯑꯝꯇ ꯂꯩꯔꯨꯆꯣ ꯆꯠꯂꯣ ꯗꯨꯀꯥꯟꯗꯒꯤ꯫ ꯏꯃꯥ, ꯑꯩ ꯀꯣꯂꯦꯖ ꯆꯠꯇꯣꯏꯅꯦ, ꯑꯗꯨꯅꯅꯦ ꯏꯆꯟ ꯊꯣꯏꯕꯤꯗ ꯂꯧꯍꯜꯂꯣ꯫ ꯉꯁꯤꯒꯤꯗꯤ ꯏꯃꯥ, ꯑꯩ ꯄꯨꯡꯁꯦ ꯊꯦꯡꯈ꯭ꯔꯒꯅꯦꯕ꯫ ꯄꯨꯡꯁꯦ ꯑꯥ ꯌꯧꯈ꯭ꯔꯦ, ꯏꯃꯥ꯫ ꯑꯦ, ꯅꯉꯣꯟꯗ ꯍꯥꯏꯕꯅꯤ, ꯑꯩꯒꯤ ꯏꯆꯥꯅꯨꯄꯤꯗꯒ ꯂꯧꯍꯟ ꯌꯥꯄꯣꯠꯇꯦ꯫ ꯅꯪꯅ ꯂꯧꯔꯨꯒꯗꯕꯅꯤ꯫ ꯅꯪꯒꯤ ꯀꯣꯂꯦꯖ ꯆꯠꯄ ꯆꯠꯇꯕ, ꯑꯩꯒꯤ ꯀ꯭ꯋꯥꯗ ꯍꯥꯟꯅ ꯂꯧꯔꯝꯃꯨ, ꯑꯗꯨꯒ ꯅꯪ ꯆꯠꯀꯦꯁꯨ ꯆꯠꯂꯨ, ꯆꯠꯂꯣꯏꯒꯦꯁꯨ ꯇꯣꯛꯎ, ꯅꯪ ꯑꯄꯥꯝꯕ ꯇꯧ꯫ ꯑꯩꯒꯤ ꯀ꯭ꯋꯥꯗ ꯍꯥꯟꯅ ꯂꯧꯔꯨꯔꯗꯤ ꯂꯧꯔꯨ ꯆꯠꯂꯣ꯫ ꯀꯣꯂꯦꯖ ꯅꯪꯍꯧꯔꯦ ꯇꯧꯕꯅꯦ꯫ ꯉꯁꯤ ꯀꯣꯂꯦꯖꯇ ꯑꯔꯨꯕ ꯃꯤꯇꯤꯡ ꯑꯃꯁꯨ ꯂꯩꯍꯧꯋꯦ, ꯏꯃꯥ꯫ ꯉꯁꯤꯗꯤ ꯏꯆꯟ ꯊꯣꯏꯕꯤꯗ ꯂꯧꯍꯜꯂꯣ꯫ ꯏꯃꯥ, ꯉꯁꯤꯗꯤ ꯁꯥꯎꯕꯤꯒꯅꯨ, ꯏꯃꯥ꯫ ꯅꯪꯒꯨꯝꯕꯅꯁꯨ ꯑꯩꯅ ꯉꯥꯡꯕ ꯇꯛꯄꯗ ꯅꯆꯤꯟ ꯈꯨꯝꯕ, ꯃꯤ ꯎꯁꯤꯠꯇꯕ꯫ ꯅꯪ ꯅꯃꯥꯗꯨꯅ ꯑꯗꯨꯃꯥꯏꯅ ꯉꯥꯡꯕꯤ ꯇꯥꯛꯄꯤꯔꯝꯕ꯭ꯔꯥ ꯅꯉꯣꯟꯗ? ꯅꯪ ꯅꯃꯥꯗꯨꯅ ꯑꯗꯨꯃꯥꯏꯅ ꯉꯥꯡꯕ꯭ꯔꯕ? ꯅꯃꯥꯅ ꯇꯥꯛꯄꯤ ꯇꯝꯕꯤꯔꯝꯗ꯭ꯔꯕꯅꯤꯅ ꯃꯤꯒꯤ ꯃꯊꯛꯇꯒ ꯋꯥ ꯈꯨꯝꯕ ꯉꯝꯃꯦꯅꯦ꯫ ꯅꯪ ꯑꯩꯁꯦ ꯀꯅꯥꯅꯣ ꯈꯪꯕ꯭ꯔꯣ? ꯏꯃꯥꯅ ꯆꯨꯝꯅ ꯉꯥꯡꯒꯦ ꯉꯥꯡꯉꯨ, ꯑꯗꯨꯕꯨ ꯑꯩꯒꯤ ꯏꯃꯥꯗꯨꯕꯨ ꯄꯟꯗꯨꯅ ꯉꯥꯡꯕꯗꯤ ꯉꯥꯡꯕꯤꯒꯅꯨ, ꯏꯃꯥ꯫ ꯏꯃꯥꯆꯥꯁꯨ ꯋꯥꯈꯜꯁꯦ ꯅꯨꯡꯉꯥꯏꯇꯦ, ꯏꯃꯥ, ꯑꯗꯨꯝꯅ ꯉꯥꯡꯕꯗꯣ꯫ ꯏꯃꯥꯅ ꯉꯥꯡ ꯐꯨ ꯆꯩꯕꯗ ꯑꯩ ꯀꯩꯁꯨ ꯁꯥꯎꯕꯤꯔꯣꯏ, ꯑꯗꯨꯕꯨ ꯑꯩꯒꯤ ꯏꯃꯥ ꯄꯟꯗꯨꯅ ꯉꯥꯡꯕꯗꯤ, ꯏꯃꯥ, ꯑꯩꯁꯨ ꯋꯥꯈꯜ ꯈꯔ ꯅꯨꯡꯉꯥꯏꯇꯦ꯫ ꯄꯥꯂꯦ, ꯅꯪ ꯀꯩꯗꯧꯒꯦ ꯍꯥꯏꯕꯅꯣ? ꯅꯪꯒꯤ ꯅꯃꯥꯗꯨꯅ ꯅꯪ ꯇꯥꯛꯄꯤ ꯇꯝꯕꯤꯗꯕ ꯅꯠꯇ꯭ꯔꯣ? ꯅꯣꯏ ꯅꯃꯥꯗꯣ, ꯄꯥꯂꯦ, ꯅꯪ ꯀꯩꯗꯧꯒꯦ ꯍꯥꯏꯕꯅꯣ? ꯆꯠꯂꯣ, ꯀ꯭ꯋꯥꯗꯣ ꯍꯥꯟꯅ ꯌꯥꯝ ꯊꯨꯅ ꯂꯩꯔꯨ ꯆꯠꯂꯣ꯫ ꯅꯪ ꯀꯣꯂꯦꯖ ꯆꯠꯄ ꯆꯠꯇꯕ ꯑꯩ ꯈꯪꯗꯦ꯫ ꯀꯔꯤꯒꯨꯝꯕ ꯅꯪꯅ ꯍꯦꯛ ꯀ꯭ꯋꯥꯗꯣ ꯂꯧꯔꯛꯇ꯭ꯔꯕ, ꯅꯪ ꯑꯩꯅ ꯀꯩꯗꯧꯒꯦ ꯌꯦꯡꯉꯨ꯫ ꯀꯣꯂꯦꯖ ꯇꯝꯕꯒ ꯂꯣꯏ ꯇꯣꯛꯍꯟꯒꯗꯕꯅꯤ ꯅꯪ꯫ ꯅꯪꯕꯨ ꯀꯅꯥꯅ ꯀꯣꯂꯦꯖ ꯇꯝꯃꯨ ꯈꯣꯠꯂꯣ ꯍꯥꯏꯒꯦ? ꯕꯁ ꯃꯇꯝꯁꯦ ꯍꯦꯟꯗꯣꯛꯈ꯭ꯔ ꯃꯥꯜꯂꯦ꯫ ꯑꯩ ꯀꯃꯥꯏꯅ ꯇꯧꯒꯅꯤ? ꯀꯣꯂꯦꯖꯇꯁꯨ ꯃꯤꯇꯤꯡ ꯑꯔꯨꯕ ꯂꯩ, ꯑꯗꯨꯒ ꯕꯁꯁꯨ ꯂꯥꯛꯇꯦ ꯇꯧꯔꯤꯁꯦ꯫ ꯆꯠꯈ꯭ꯔꯕ ꯃꯥꯜꯂꯦ ꯇꯧꯔꯤꯁꯦ꯫ ꯀꯃꯥꯏꯅ ꯇꯧꯗꯣꯏꯅꯣ ꯈꯪꯗꯦꯅꯦ ꯑꯩꯁꯤꯕꯨ꯫ ꯑꯩꯁꯦ, ꯑꯁ, ꯀꯣꯂꯦꯖ ꯇꯝꯕꯗ ꯑꯩ ꯑꯣꯏꯗꯧ ꯃꯥꯜꯂꯛꯇ꯭ꯔꯦ꯫ ꯇꯣꯛꯑꯁꯤꯔ ꯈꯪꯗꯦ꯫ ꯑꯩꯈꯣꯏ ꯏꯃꯥꯇꯣꯟꯒꯤ ꯃꯇꯧꯁꯤ ꯎꯕꯗ ꯑꯩ ꯀꯣꯂꯦꯖꯀ ꯇꯝꯅꯤꯡꯗ꯭ꯔꯦꯗ꯫ ꯄꯨꯡꯁꯨ ꯑꯥ ꯌꯧꯈ꯭ꯔꯦꯅ ꯇꯧꯔꯤꯁꯤꯕꯣ꯫ ꯑꯁ, ꯑꯩꯕꯨ ꯀꯣꯂꯦꯖ ꯅꯪꯒꯗ꯭ꯔꯥ ꯈꯪꯗꯦꯅꯦ꯫ ꯑꯩꯈꯣꯏ ꯃꯥꯁꯤꯅ ꯃꯔꯣꯟ ꯑꯃ ꯏꯁꯧ ꯄꯪꯂꯥꯡꯗ ꯂꯥꯡꯉꯤ ꯇꯧꯔꯤꯕ ꯌꯨꯝꯗ꯫ ꯉꯥꯏꯍꯥꯛꯇꯪ ꯑꯩꯅ ꯂꯩꯕ ꯌꯥꯄꯣꯠꯇꯦ꯫ ꯏꯁꯧ ꯄꯪꯂꯥꯡꯗ ꯂꯥꯡꯉꯤ꯫ ꯆꯥꯛ ꯐꯪꯉꯤ ꯃꯥꯅ ꯊꯣꯡꯉꯨ ꯌꯥꯗꯗꯅ ꯑꯩꯅ ꯊꯣꯡꯉꯦꯕꯁꯦ꯫ ꯀꯣꯂꯦꯖꯁꯦ ꯑꯩ ꯀꯃꯥꯏꯅ ꯅꯪꯗꯣꯏꯅꯣꯕꯁꯦ? ꯄꯨꯡꯁꯦ ꯑꯥ ꯌꯧꯈ꯭ꯔꯦꯕ꯫ ꯉꯁꯥꯏ ꯉꯟꯅ ꯆꯠꯀꯗꯕꯗ ꯑꯩꯈꯣꯏ ꯃꯥꯅ ꯇꯧꯔꯤꯁꯦ ꯀꯃꯥꯏꯅ ꯇꯧꯔꯤꯅꯣ ꯈꯪꯗꯦꯗ꯫ ꯀꯣꯂꯦꯖꯀꯤ ꯃꯤꯇꯤꯡ ꯑꯔꯨꯕꯁꯨ ꯂꯩ, ꯑꯗꯨꯒ ꯑꯁ, ꯑꯩꯅ ꯇꯧꯗꯣꯏꯁꯤꯕꯨ ꯀꯩꯅꯣꯅꯦ? ꯑꯥꯗ ꯕꯁ ꯉꯥꯏꯁꯤꯕꯨ ꯂꯥꯡꯂꯦꯟꯗꯣ ꯅꯠꯇꯕ꯭ꯔꯥꯅꯦ? ꯂꯥꯡꯂꯦꯟ ꯃꯥꯜꯂꯤꯗ ꯃꯁꯦ꯫ ꯀꯔꯤꯅꯣ ꯃꯥꯅ ꯁꯤ ꯒꯥꯔꯤ ꯂꯥꯛꯇ꯭ꯔꯖꯥꯠꯂ ꯃꯥꯅ ꯁꯤ ꯇꯧꯔꯤꯁꯤꯕꯣ? ꯄꯨꯡꯁꯨ ꯑꯥ ꯌꯧꯈ꯭ꯔꯕꯅꯦ, ꯑꯗꯨꯒ ꯃꯥꯅ ꯒꯥꯔꯤ ꯉꯥꯏꯔꯤꯁꯦ ꯀꯃꯥꯏꯅ ꯇꯧꯔꯤꯖꯥꯠꯅꯣ? ꯂꯥꯡꯂꯦꯟ, ꯅꯪ ꯍꯧꯖꯤꯛꯄꯨ ꯀꯩꯗꯧꯔꯤꯅꯣꯅꯦ? ꯄꯨꯡ ꯑꯥ ꯌꯧꯈ꯭ꯔꯕꯅꯤꯅꯦ, ꯀꯣꯂꯦꯖ ꯊꯦꯡꯉꯦꯅꯦ ꯅꯪꯕꯣ꯫ ꯑꯩꯒ ꯄꯨꯟ ꯆꯠꯃꯤꯟꯅꯔꯁꯤ ꯂꯥꯛꯑꯣ꯫ ꯉꯁꯥꯏꯗꯩ ꯀꯩꯗꯧ ꯂꯩꯔꯤꯅꯣꯕ ꯅꯪ? ꯄꯨꯡꯁꯦ ꯊꯦꯡꯗꯣꯛꯈ꯭ꯔꯕ, ꯕꯁꯁꯨ ꯅꯪꯍꯧꯗ꯭ꯔꯦꯗ꯫ ꯏꯃꯥꯇꯣꯟꯅ ꯃꯥꯒꯤ ꯀ꯭ꯋꯥ ꯂꯩꯔꯨꯆꯣ ꯈꯣꯠꯂꯨꯆꯣꯅ ꯃꯥꯒꯤ ꯃꯔꯩ ꯃꯆꯤꯟꯗꯣ ꯇꯧꯔꯤꯉꯩꯗ ꯑꯩꯁꯦ ꯕꯁꯀ ꯑꯝꯇ ꯅꯪꯍꯧꯗ꯭ꯔꯦ ꯇꯧꯔꯤꯁꯦ꯫ ꯐꯅꯗꯤ ꯉꯟꯅ ꯊꯣꯛꯂꯛꯀꯦ ꯈꯟꯕꯅꯦ ꯑꯩ, ꯑꯗꯨꯕꯨ ꯎꯄꯥꯏ ꯂꯩꯇꯦ, ꯏꯃꯥꯇꯣꯟꯒꯤ ꯃꯆꯤꯡꯗꯨꯅ꯫ ꯍꯣꯏ ꯏꯕꯦꯝꯃ, ꯅꯣꯏ ꯅꯃꯥꯇꯣꯟꯒ ꯂꯩꯃꯤꯟꯅꯔꯤꯉꯩ ꯅꯪꯁꯦ ꯑꯗꯨꯝ ꯋꯥꯗꯨꯅ ꯂꯩꯔꯅꯤ꯫ ꯏꯃꯨꯡꯒꯤ ꯊꯕꯛ ꯏꯪꯈꯥꯡꯕꯨ ꯂꯣꯏꯁꯟꯒꯗ꯭ꯔꯥ, ꯀꯣꯂꯦꯖꯄꯨ ꯀꯥꯒꯗ꯭ꯔꯥ, ꯅꯪ ꯋꯥꯔꯅꯤ ꯏꯕꯦꯝꯃ ꯅꯪ꯫ ꯌꯥꯔꯦꯁꯦ, ꯄꯨꯡꯁꯦ ꯑꯥ ꯌꯧꯈ꯭ꯔꯦ, ꯀꯥꯈꯠꯂꯣ ꯌꯥꯔꯦ, ꯆꯠ ꯆꯠꯅ ꯋꯥꯔꯤ ꯁꯥꯟꯅꯔꯁꯤ꯫ ꯑꯗꯨ ꯁꯣꯝꯗ ꯊꯦꯡꯉꯦꯅ ꯏꯁꯧ ꯂꯥꯡ ꯂꯥꯡꯗꯅ ꯂꯥꯛꯑꯦ, ꯑꯗꯨꯒ ꯅꯪꯁꯨ ꯑꯃꯨꯛ ꯂꯩ ꯂꯩꯔꯝꯃꯦ ꯇꯧꯔꯤꯁꯦ꯫ ꯐꯅ ꯑꯗꯨꯝ ꯐꯔꯦ, ꯇꯥꯟ ꯆꯥꯟꯅꯔꯦ, ꯏꯕꯥꯅꯤ ꯄꯨꯟꯅ ꯆꯠꯃꯤꯟꯅꯅꯕ꯫ ꯃꯤꯇꯤꯡ ꯅꯪꯕ ꯅꯪꯗꯕ ꯏꯕꯥꯅꯤ ꯊꯣꯛꯄ ꯇꯧꯔ ꯆꯪꯈ꯭ꯔ ꯂꯣꯏꯔꯦ꯫ ꯉꯥꯎꯁꯟꯅꯔꯒ ꯑꯗꯨꯝ ꯆꯪꯈ꯭ꯔ ꯂꯣꯏꯔꯦ꯫ ꯈꯪꯗ꯭ꯔꯦꯗ, ꯑꯩꯈꯣꯏ ꯏꯃꯥꯇꯣꯟꯁꯤꯅ ꯃꯔꯣꯟ ꯑꯃ ꯏꯁꯧ ꯄꯨꯂꯥꯡ ꯂꯥꯡꯉꯤ ꯌꯨꯝꯗ꯫ ꯃꯥꯒꯤ ꯅꯣꯡꯃꯇ ꯀ꯭ꯋꯥ ꯑꯃ ꯍꯦꯛ ꯂꯩꯍꯧꯗꯕꯗ ꯏꯁꯧ ꯂꯥꯡꯉꯤꯗꯨꯃꯤꯗꯣ꯫ ꯃꯥꯅ ꯄꯣꯛꯆꯕꯅꯦ ꯍꯥꯏꯗꯨꯅ ꯏꯆꯟ ꯊꯣꯏꯕꯤꯗꯗꯤ ꯅꯣꯡꯃꯇ ꯄꯥꯈꯣꯟ ꯁꯤꯗꯦ, ꯑꯩꯉꯣꯟꯗ ꯑꯗꯨꯝ ꯁꯤꯕꯅꯤ꯫ ꯆꯥꯛ ꯊꯣꯡꯉꯒ, ꯏꯁꯤꯡ ꯍꯣꯜꯂꯨꯒ, ꯐꯤ ꯁꯨꯒ ꯑꯗꯨꯝ ꯇꯧꯅꯦꯕ ꯃꯣꯏ ꯃꯃꯥ ꯃꯆꯥꯁꯤꯅ꯫ ꯍꯦꯟꯃꯜꯂꯕꯅꯤꯅꯦ ꯏꯆꯟ ꯊꯣꯏꯕꯤꯗꯣ꯫ ꯊꯕꯛ ꯏꯪꯈꯥꯡ ꯅꯣꯡꯃꯇꯁꯨ ꯁꯨꯅꯦ ꯈꯪꯗꯦ, ꯃꯃꯥꯅ ꯀꯥꯈꯠ ꯀꯥꯈꯠꯇꯅ꯫ ꯅꯪꯒꯤ ꯅꯊꯛꯇ ꯅꯣꯡꯃ ꯅꯠꯇ꯭ꯔ ꯅꯣꯡꯃꯗꯤ ꯀꯥꯈꯠꯂꯛꯑꯗꯕꯅꯤ ꯃꯥꯅ꯫ ꯈꯪꯗꯦ, ꯑꯩꯗꯤ ꯏꯆꯟ ꯊꯣꯏꯕꯤꯁꯦ ꯌꯥꯝꯅ ꯅꯨꯡꯁꯤ꯫ ꯑꯩꯒꯤ ꯍꯦꯛ ꯏꯆꯟ ꯅꯨꯄꯤꯅꯤ ꯍꯥꯏꯅ ꯈꯜꯂꯤꯕꯅꯤ꯫ ꯑꯗꯨꯕꯨ ꯃꯥꯅꯗꯤ ꯑꯩꯕꯨ ꯃꯥꯒ ꯄꯣꯛꯃꯤꯟꯅꯕ ꯃꯆꯦꯅꯤ ꯍꯥꯏꯕ ꯉꯝꯗꯦ꯫ ꯈꯪꯗ꯭ꯔꯦꯗ, ꯃꯣꯏ ꯃꯣꯏꯒꯤ ꯙꯔꯃ ꯑꯗꯨꯅꯤ꯫ ꯏꯃꯥꯇꯣꯟꯁꯤꯁꯨ ꯑꯩꯈꯣꯏ ꯄꯥꯕꯨꯡꯕꯨ ꯍꯦꯛ ꯂꯥꯛꯑꯕ ꯐꯖꯟꯅꯔꯅꯤ꯫ ꯄꯥꯕꯨꯡꯅ ꯁꯨꯇꯤꯕꯨ ꯊꯣꯛꯂꯛꯑꯗꯤ ꯃꯥ ꯑꯩꯉꯣꯟꯗ ꯂꯨꯅ ꯇꯧꯁꯟꯅꯅꯤ꯫ ꯄꯥꯕꯨꯡ ꯍꯦꯛ ꯆꯠꯈꯤꯕꯒ ꯏꯁꯧ ꯑꯗꯨꯝ ꯂꯥꯡꯗꯅ ꯈꯣꯠꯇꯅ ꯑꯩꯕꯨ ꯑꯣꯠꯇꯅ ꯏꯟꯗꯅ ꯑꯗꯨꯝ ꯇꯧꯕꯤ ꯃꯥꯅ꯫ ꯏꯃꯥ, ꯂꯨꯄꯥ 2000ꯒ ꯂꯩꯕ꯭ꯔꯣ? ꯂꯨꯄꯥ 2000ꯇ ꯄꯤꯕꯤꯌꯨ꯫ ꯑꯩꯈꯣꯏ ꯀꯣꯂꯦꯖꯀꯤ ꯄꯤꯛꯅꯤꯛ ꯆꯠꯄꯒꯤ ꯂꯨꯄꯥ 2000ꯅꯤ ꯈꯥꯏꯅꯅꯤ ꯍꯥꯏ, ꯑꯗꯨ ꯍꯌꯦꯡ ꯂꯣꯏ ꯄꯨꯈꯠꯅꯔꯣ ꯍꯥꯏ ꯑꯣꯖꯥꯁꯤꯡꯅ꯫ ꯑꯗꯣ ꯏꯃꯥꯅ ꯂꯩꯔꯒꯗꯤ ꯂꯨꯄꯥ 2000ꯇ ꯄꯤꯕꯤꯌꯨꯕ꯫ ꯑꯣ, ꯂꯩꯖꯗ꯭ꯔꯦ, ꯂꯩꯖꯗ꯭ꯔꯦ꯫ ꯃꯤꯔꯦꯝ ꯃꯌꯥꯝ ꯊꯥꯛꯇꯅ ꯑꯩꯈꯣꯏꯁꯦ ꯋꯥꯔꯕꯅꯦ꯫ ꯀꯣꯂꯦꯖꯀꯤ ꯄꯤꯛꯅꯤꯛ ꯆꯠꯄ, ꯑꯗꯨ ꯆꯠꯄ ꯀꯥꯏꯅ꯫ ꯅꯄꯥꯅ ꯇꯣꯂꯣꯞ ꯃꯆꯥ ꯑꯃꯈꯛ ꯆꯥꯕꯁꯤꯅ ꯌꯨꯝꯒꯤ ꯃꯦꯟꯕꯕꯨ ꯀꯣꯟꯅꯗꯦ, ꯑꯗꯨꯒ ꯃꯥꯅ ꯀꯣꯂꯦꯖꯀꯤ ꯄꯤꯛꯅꯤꯛ ꯆꯠꯄ ꯈꯣꯠꯄ ꯀꯥꯏꯅ꯫ ꯀꯗꯥꯏꯗꯒꯤ ꯄꯩꯁꯥꯅꯣ ꯅꯪ ꯆꯠꯇꯣꯏꯅꯣꯕ, ꯅꯪꯅ ꯀꯣꯂꯦꯖꯀꯤ ꯄꯤꯛꯅꯤꯛ ꯆꯠꯀꯅꯤꯒ ꯍꯥꯏꯗꯨꯕꯣ? ꯑꯩꯈꯣꯏꯗꯤ ꯂꯩꯇꯦꯀꯣ, ꯀꯅꯥꯗꯅꯣ ꯅꯪ ꯊꯣꯛꯄ ꯍꯪꯉ ꯆꯠꯆꯈꯣ꯫ ꯑꯩꯈꯣꯏꯗꯤ ꯅꯉꯣꯟꯗ ꯂꯨꯄꯥ ꯑꯃ ꯄꯤꯕ ꯉꯝꯃꯣꯏ꯫ ꯆꯔꯥ ꯍꯦꯟꯗꯨꯅ ꯐꯔꯕꯅꯤꯀꯣ꯫ ꯏꯃꯥ, ꯀꯔꯤ ꯑꯃꯨꯛ ꯇꯧꯅꯔꯒꯦ ꯅꯣꯏꯅꯗ ꯃꯨꯔꯨ ꯃꯨꯔꯨ ꯁꯥꯟꯅꯩꯗꯨꯅ ꯏꯃꯥ? ꯀꯔꯤ ꯑꯃꯨꯛ ꯇꯧꯅꯔꯒꯦꯕ ꯏꯆꯦꯒ ꯑꯃꯨꯛ? ꯀꯩꯅꯣ ꯈꯪꯗꯦ, ꯑꯩꯈꯣꯏ ꯃꯥꯒꯤ ꯏꯆꯦꯁꯦ ꯑꯗꯨꯝ ꯅꯨꯃꯤꯠ ꯈꯨꯗꯤꯡꯒꯤ ꯃꯨꯔꯨ ꯃꯨꯔꯨ ꯑꯗꯨꯝ ꯁꯥꯟꯅꯗꯅ ꯂꯩꯅꯦꯕ ꯇꯧꯔꯤꯁꯦ꯫ ꯑꯉꯥꯡ, ꯅꯪꯅ ꯀꯩ ꯈꯪꯗꯅ ꯄꯥ ꯉꯥꯡꯉꯤꯗꯣ? ꯅꯪꯅ ꯀꯗꯥꯏꯗ ꯑꯃꯨꯛ ꯆꯠꯇꯣꯔꯦ ꯅꯪꯅ ꯇꯧꯔꯤꯗꯨꯅ? ꯀꯥꯏ ꯆꯠꯇꯣꯏꯅꯣꯕ ꯅꯪꯅ ꯂꯣꯏꯁꯟꯗꯅꯒ ꯊꯣꯛꯂꯛꯏꯁꯤꯕꯣ? ꯏꯃꯥ, ꯏꯃꯥꯟꯅꯕꯤꯗ ꯆꯥꯛ ꯆꯥꯅꯕ ꯑꯃ ꯆꯠꯂꯨꯒꯦ ꯇꯧꯕꯅꯦ꯫ ꯏꯃꯥ, ꯑꯗꯣ ꯄꯩꯁꯥ ꯈꯤꯇ ꯄꯤꯌꯨꯕ ꯏꯃꯥꯗꯒꯤ꯫ ꯄꯩꯁꯥꯕꯨ ꯀꯌꯥꯅꯣꯅꯦ ꯏꯆꯥꯅ ꯄꯥꯝꯃꯤꯕꯣ? ꯂꯨꯄꯥ ꯀꯌꯥ ꯆꯪꯗꯣꯏꯅꯣꯕ ꯆꯥꯛ ꯆꯥꯅꯕꯗꯕꯨ? ꯂꯨꯄꯥ 500ꯅ ꯌꯥꯔꯗ꯭ꯔꯣ? ꯏꯃꯥ, ꯍꯧꯖꯤꯛ ꯃꯇꯝꯗꯕꯨ ꯂꯨꯄꯥ 500ꯅ ꯆꯥꯛꯆꯥꯅꯕꯗ ꯀꯃꯥꯏꯅ ꯄꯨꯊꯣꯛꯇꯣꯏꯅꯣ? ꯃꯤꯅ ꯂꯨꯄꯥ 1000, 2000 ꯄꯥꯏꯅ ꯂꯥꯛꯑꯒ ꯑꯩꯅ ꯂꯨꯄꯥ 500 ꯈꯛ ꯄꯨꯔꯒ ꯀꯃꯥꯏꯅ ꯆꯠꯇꯣꯏꯅꯣꯕ ꯏꯃꯥ? ꯏꯃꯥꯁꯨ ꯒ꯭ꯌꯥꯟ ꯇꯥꯃꯟꯗꯦ, ꯏꯃꯥꯁꯦ ꯅꯍꯥ ꯌꯥꯝ ꯑꯣꯏꯔꯛꯇꯕꯒ ꯆꯞ ꯃꯥꯟꯅꯩꯍꯦ ꯏꯃꯥ꯫ ꯍꯧꯖꯤꯛ ꯃꯇꯝꯗꯕꯨ ꯂꯨꯄꯥ 500 ꯀꯥꯏꯅ ꯏꯃꯥꯅ ꯉꯥꯡꯊꯣꯛ ꯁꯛꯇꯣꯔꯛꯏꯁꯤꯕꯨ꯫ ꯑꯁ, ꯏꯃꯥꯁꯦ ꯌꯥꯝ ꯇꯥꯅꯤꯡꯗꯦꯀꯣ ꯏꯃꯥ ꯌꯥꯝ꯫ ꯄꯤꯊꯣꯛꯑꯒ ꯂꯣꯏꯔꯦ ꯀꯩꯅꯣ ꯏꯆꯥꯒꯤꯕꯨ꯫ ꯀꯩꯗꯧꯕꯒꯤ ꯏꯆꯥꯒꯤꯕꯨ ꯃꯤ ꯃꯥꯡꯗ ꯆꯣꯞꯅ ꯄꯨꯗꯣꯏꯅꯣ? ꯏꯃꯥꯅ ꯄꯤꯊꯣꯛꯀꯅꯤ ꯏꯆꯥꯒꯤꯕꯨ, ꯀꯌꯥ ꯄꯥꯝꯃꯤꯅꯣꯕ ꯅꯪꯅ? ꯏꯃꯥ, ꯌꯥꯝꯗꯦꯗ, ꯂꯨꯄꯥ 2000 ꯈꯛꯇ ꯄꯤꯌꯣ ꯏꯃꯥ꯫ ꯑꯗꯨꯅ 2000ꯗꯨꯅ ꯑꯗꯨꯝ ꯌꯥꯅꯕ ꯇꯧꯔꯒꯦ ꯏꯃꯥ, ꯅꯆꯥꯅ ꯑꯗꯨꯝ꯫ ꯅꯅꯥꯎ, ꯉꯁꯤꯗꯤ ꯏꯆꯦꯁꯦ ꯏꯁꯥ ꯌꯥꯝ ꯅꯨꯡꯉꯥꯏꯇꯦ, ꯑꯗꯨꯅ ꯆꯥꯛꯇꯣ ꯅꯪ ꯉꯁꯤ ꯈꯔ ꯊꯣꯡꯇꯣꯛꯑꯣ꯫ ꯏꯃꯥꯒꯤ ꯐꯤꯔꯣꯜ ꯁꯨꯒꯗꯕ ꯈꯔꯁꯨ ꯂꯩꯕꯅꯦ, ꯑꯗꯣ ꯅꯪꯅ ꯈꯔ ꯁꯨꯗꯣꯛꯄꯤꯔꯣ ꯉꯁꯤꯗꯤ꯫ ꯀꯔꯤ? ꯑꯩꯉꯣꯟꯗ ꯐꯤ ꯁꯨ ꯆꯥꯛ ꯊꯣꯡꯉꯨ ꯀꯥꯏꯅ? ꯌꯥꯝ ꯉꯝꯃꯦꯅꯦ ꯅꯪ, ꯍꯥ? ꯅꯪ ꯀꯔꯤꯒꯤ ꯅꯁꯥ ꯅꯨꯡꯉꯥꯏꯇꯕꯅꯣ? ꯃꯆꯤꯟ ꯊꯤꯒꯅꯨ꯫ ꯊꯕꯛ ꯇꯧꯅꯤꯡꯗꯦꯗꯤ ꯍꯥꯏꯅꯤꯡꯗꯦ, ꯑꯗꯨꯒ ꯏꯆꯦꯅ ꯏꯁꯥ ꯅꯨꯡꯉꯥꯏꯇꯦ ꯀꯥꯏꯅ꯫ ꯏꯆꯦ ꯑꯗꯨꯝ ꯁꯨ, ꯏꯆꯦ ꯑꯗꯨꯝ ꯊꯣꯡꯖꯧꯀꯣ, ꯑꯩꯉꯣꯟꯗ ꯍꯥꯏꯔꯛꯀꯅꯨ꯫ ꯅꯅꯥꯎ, ꯏꯆꯦꯅ ꯑꯩ ꯑꯁꯦꯡꯕꯅꯦ, ꯏꯆꯦꯁꯦ ꯀꯣꯛ ꯌꯥꯝ ꯆꯤꯛꯑꯦ ꯇꯧꯕꯅꯦ꯫ ꯑꯗꯨꯅ ꯅꯪ ꯉꯁꯤ ꯈꯔ ꯊꯣꯡꯕꯤꯌꯣꯕ, ꯍꯣꯔꯦꯟ ꯅꯨꯡꯗꯥꯡꯗꯤ ꯑꯩ ꯊꯣꯡꯖꯒꯦꯕ꯫ ꯍꯧꯖꯤꯛ ꯑꯌꯨꯛꯀꯤ ꯅꯪꯅ ꯈꯔ ꯊꯣꯡꯉꯒ ꯏꯃꯥꯒꯤ ꯊꯕꯛ ꯆꯠꯄ ꯅꯪꯅꯕ ꯑꯝꯇ ꯄꯤꯖꯈꯣꯕ, ꯏꯃꯥ ꯊꯕꯛ ꯑꯃ ꯆꯠꯀꯅꯤ ꯍꯥꯏꯕꯅꯦꯕ꯫ ꯑꯩꯗꯤ ꯈꯪꯗꯦꯀꯣ ꯏꯆꯦ, ꯑꯩ ꯉꯝꯖꯔꯣꯏꯀꯣ꯫ ꯅꯪꯅ ꯍꯥꯏꯒꯦꯒ ꯏꯃꯥꯗ ꯍꯦꯛ ꯍꯥꯏꯔꯨꯆꯣ꯫ ꯌꯥꯝꯅ ꯇꯜꯂꯦ ꯇꯜꯂꯗꯤ ꯏꯃꯥꯗ ꯍꯥꯏꯌꯣꯕ꯫ ꯀꯔꯤ ꯀꯥꯟꯅꯕ ꯀꯣꯛ ꯆꯤꯛꯏ ꯀꯥꯏꯅ꯫ ꯇꯧꯁꯟꯅꯒꯅꯨ, ꯅꯪꯒꯤ ꯑꯗꯨꯝꯕ ꯇꯥꯠ ꯄꯥꯠꯇ ꯇꯧꯔꯛꯀꯅꯨ, ꯇꯥꯅꯤꯡꯗꯦꯕ ꯑꯩꯈꯣꯏ ꯌꯨꯝꯁꯤꯗ꯫ ꯀꯔꯤ ꯑꯃꯨꯛ ꯇꯧꯅꯔꯦ ꯏꯆꯥ ꯊꯣꯏꯕꯤ? ꯀꯔꯤ ꯑꯃꯨꯛ ꯍꯥꯏꯅꯣꯕ ꯅꯆꯦꯁꯤꯅ? ꯏꯃꯥ, ꯏꯆꯦꯅꯅꯦ ꯑꯩꯉꯣꯟꯗ ꯆꯥꯛ ꯊꯣꯡꯉꯨ, ꯀꯣꯜ ꯂꯤꯛ ꯐꯦꯡꯉꯨ, ꯑꯗꯒꯤ ꯏꯃꯥꯒꯤ ꯐꯤꯔꯣꯜ ꯁꯨꯗꯣꯛꯑꯣꯅ ꯑꯩꯉꯣꯟꯗ ꯍꯥꯏꯔꯤꯕ꯫ ꯃꯥꯅ ꯍꯣꯔꯦꯟ ꯅꯨꯡꯗꯥꯡ ꯊꯣꯡꯈꯤ, ꯃꯥꯅ ꯃꯇꯟ ꯇꯜꯂꯒ ꯑꯩꯉꯣꯟꯗ ꯆꯥꯛ ꯊꯣꯡꯉꯨ ꯀꯥꯏꯅ ꯏꯆꯦꯅ ꯑꯩꯉꯣꯟꯗ ꯍꯥꯏꯔꯤꯅꯤꯅꯦ꯫ ꯑꯦ, ꯀꯔꯤꯒꯤꯅꯣ ꯅꯪꯅ ꯑꯩꯒꯤ ꯏꯆꯥꯅꯨꯄꯤꯗ ꯆꯥꯛ ꯊꯣꯡꯉꯒ ꯍꯥꯏꯔꯤꯗꯤ, ꯍꯥ? ꯅꯪ ꯊꯣꯡꯕ ꯀꯩꯗꯧꯏ? ꯅꯪ ꯅꯀꯣꯛ ꯆꯤꯛꯀꯦꯔꯥ ꯆꯤꯛꯑꯣꯏꯒꯦꯔꯥ ꯆꯥꯛ ꯊꯣꯡꯕꯗꯣ ꯆꯠꯂꯣ꯫ ꯅꯪꯒꯨꯝꯕꯅꯁꯨ ꯑꯩꯒꯤ ꯏꯆꯥꯅꯨꯄꯤꯗ ꯆꯥꯛ ꯊꯣꯡꯉꯤ ꯐꯤ ꯁꯨ ꯀꯥꯏꯅ꯫ ꯅꯪ ꯁꯤꯕꯨ ꯌꯥꯝ ꯁꯨꯝ ꯁꯨꯝ ꯂꯩꯔ ꯂꯩꯔ ꯁꯨꯝ ꯉꯝꯖꯜꯂꯛꯑꯦꯅꯦ ꯇꯧꯔꯤꯁꯦ ꯅꯪ꯫ ꯅꯪ ꯅꯄꯥ ꯂꯩꯇ꯭ꯔꯤꯉꯩꯗ ꯅꯪ ꯌꯨꯝꯁꯤꯗ ꯇꯥꯟꯊꯣꯛꯈ꯭ꯔꯣ, ꯍꯥ? ꯅꯄꯥ ꯂꯩꯇ꯭ꯔꯤꯉꯩꯗ ꯇꯥꯟꯊꯣꯛꯈ꯭ꯔꯕ ꯅꯪꯕꯣ? ꯏꯃꯥ, ꯑꯩ ꯀꯣꯛꯁꯦ ꯌꯥꯝ ꯆꯤꯛꯑꯦ, ꯀꯣꯛꯁꯦ ꯌꯥꯝ ꯉꯥꯎꯋꯦ ꯇꯧꯕꯅꯤ ꯏꯃꯥ꯫ ꯑꯗꯨꯅ ꯏꯔꯨꯖꯕ ꯉꯝꯗꯧ ꯃꯥꯟꯗꯕ ꯏꯃꯥ, ꯂꯣꯛꯁꯦ ꯈꯔ ꯈꯔ ꯆꯦꯟꯕꯁꯤꯗ꯫ ꯍꯣꯔꯦꯟ ꯏꯔꯨꯖꯔꯨꯔꯒꯗꯤ ꯑꯃꯨꯛ ꯅꯥꯅꯤ ꯇꯧꯕꯅꯤ ꯏꯃꯥ, ꯑꯗꯨꯅꯅꯤꯅꯦ꯫ ꯑꯩ ꯍꯣꯔꯦꯟ ꯅꯨꯡꯗꯥꯡꯗꯤ ꯊꯣꯡꯒꯦ ꯍꯥꯏꯔꯤꯅꯦ ꯏꯆꯟꯗ꯫ ꯍꯧꯖꯤꯛ ꯈꯛꯇꯅꯦ ꯑꯩꯅ ꯃꯉꯣꯟꯗ ꯍꯥꯏꯔꯤꯗꯤ꯫ ꯌꯥꯔꯣꯏ, ꯌꯥꯔꯣꯏ, ꯑꯩꯒꯤ ꯏꯆꯥꯅꯨꯄꯤꯗ ꯆꯥꯛꯀ ꯊꯣꯡꯍꯟꯕ ꯌꯥꯔꯣꯏ꯫ ꯏꯃꯨꯡꯒꯤ ꯊꯕꯛ ꯄꯨꯝꯅꯃꯛ ꯅꯪꯅ ꯂꯣꯏꯅꯃꯛ ꯇꯧꯒꯗꯕꯅꯤ꯫ ꯑꯩꯒꯤ ꯏꯆꯥꯅꯨꯄꯤꯗꯤ ꯂꯥꯏꯔꯤꯛ ꯂꯥꯏꯁꯨ ꯇꯝꯗꯅ ꯃꯁꯥ ꯅꯥꯟꯅ ꯂꯩꯒꯗꯕꯅꯤ꯫ ꯏꯃꯨꯡ ꯂꯣꯏꯁꯤꯟꯕ, ꯊꯕꯛ ꯏꯪꯈꯥꯡ ꯂꯣꯏꯁꯤꯟꯕ ꯍꯥꯏꯕꯁꯤ ꯅꯪꯒꯤ ꯅꯊꯧꯅꯤ꯫ ꯆꯥꯛꯁꯦ ꯑꯩ ꯊꯕꯛ ꯆꯠꯇꯣꯏꯅꯤ, ꯆꯥꯛ ꯁꯠ ꯁꯠ ꯂꯣꯏꯁꯤꯜꯂꯨꯀꯣ꯫ ꯅꯠꯇ꯭ꯔꯕꯗꯤ ꯅꯪ ꯀꯌꯥ ꯅꯨꯡꯉꯥꯏꯔꯣꯏ ꯍꯥꯏꯁꯤꯅꯤ꯫ ꯅꯪ ꯀꯌꯥ ꯐꯔꯣꯏꯕ, ꯌꯨꯝꯁꯤꯗ ꯂꯩꯕꯁꯨ ꯌꯥꯔꯣꯏ ꯅꯪ ꯉꯁꯤ ꯍꯦꯛ ꯆꯥꯛ ꯅꯪꯗꯕꯗ꯫ ꯅꯪ ꯊꯣꯛꯄ ꯂꯨꯖꯧꯖꯧ, ꯅꯪ ꯅꯁꯥ ꯉꯝꯒꯦꯔꯥ ꯉꯝꯃꯣꯏꯒꯦꯔꯥ ꯑꯩ ꯈꯪꯗꯦ꯫ ꯏꯃꯥ, ꯆꯥꯛꯇꯨꯐꯥꯎꯗꯤ ꯏꯔꯨꯖꯊꯣꯛꯑꯒ ꯊꯣꯡꯖꯔꯣꯒꯦ ꯐꯔꯦ꯫ ꯑꯗꯣ ꯏꯃꯥꯒꯤ ꯐꯤ ꯃꯌꯥꯝꯗꯨꯗꯤ ꯍꯌꯦꯡ ꯑꯣꯏꯅ ꯁꯨꯖꯔꯒꯦ ꯅꯆꯥꯅ꯫ ꯌꯥꯔꯣꯏꯅꯦ, ꯐꯤꯗꯨꯁꯨ ꯍꯌꯦꯡ ꯁꯦꯠꯀꯗꯕ ꯐꯤ ꯌꯥꯝ ꯌꯥꯎꯔꯤꯅꯦ꯫ ꯐꯤꯗꯨꯁꯨ ꯆꯥꯛ ꯂꯣꯏꯕꯒ ꯁꯠ ꯁꯠ ꯁꯨꯗꯣꯛꯀꯗꯕꯅꯤ꯫ ꯀꯔꯤꯒꯨꯝꯕ ꯐꯤꯗꯨꯁꯨ ꯁꯨꯔꯝꯗ꯭ꯔꯕ ꯅꯪ ꯌꯨꯝꯁꯤꯗ ꯂꯩꯕ ꯌꯥꯔꯣꯏ꯫ ꯑꯩꯅ ꯍꯥꯏꯁꯤꯅꯤꯀꯣ, ꯁꯠ ꯁꯠ ꯂꯣꯏꯁꯤꯜꯂꯝꯃꯣ ꯆꯥꯛꯇꯣ꯫ ꯉꯁꯤꯗꯤ ꯈꯪꯉꯤ, ꯃꯁꯤꯒꯤ ꯅꯨꯄꯤꯁꯦ ꯏꯃꯥꯒ ꯑꯃꯨꯛ ꯈꯟꯅꯍꯜꯂꯒꯦꯕ꯫ ꯊꯨꯝꯁꯦ ꯍꯦꯛꯇ ꯃꯌꯥꯝ ꯊꯥꯛꯆꯜꯂꯝꯃꯒꯦ ꯑꯩꯅ, ꯑꯗꯨꯒ ꯏꯃꯥꯒ ꯃꯕꯥꯅꯤ ꯈꯟꯅꯍꯟꯒꯦꯕ ꯉꯁꯤꯗꯤ꯫ ꯃꯥ ꯉꯁꯤ ꯌꯨꯝꯁꯤꯗ ꯂꯩꯕ ꯉꯝꯕ꯭ꯔꯥ ꯌꯦꯡꯒꯦꯕ, ꯏꯃꯥꯅ ꯍꯦꯛ ꯇꯥꯟꯊꯣꯛꯍꯟꯈꯤꯒꯦꯕ ꯌꯨꯝꯁꯤꯗꯒꯤ꯫ ꯏꯃꯥ, ꯆꯥꯛ ꯂꯣꯏꯔꯦ, ꯆꯥꯛ ꯊꯤꯔꯝꯃꯕꯅꯦ, ꯆꯥꯛ ꯆꯥꯁꯤ ꯂꯥꯛꯑꯣ ꯏꯃꯥ꯫ ꯍꯣꯏ, ꯂꯥꯛꯑꯒꯦ, ꯆꯥꯔꯁꯤ꯫ ꯅꯆꯟꯅꯨꯄꯤꯗꯣ ꯀꯧꯊꯣꯛꯑꯝꯃꯨꯀꯣ꯫ ꯏꯆꯟ ꯊꯣꯏꯕꯤ, ꯆꯥꯛ ꯂꯣꯏꯔꯝꯃꯕꯅꯦ, ꯆꯥꯛ ꯆꯥꯔꯁꯤ ꯂꯥꯛꯑꯣꯕ꯫ ꯅꯪ ꯈꯛ ꯉꯥꯏꯔꯕꯅꯦ, ꯏꯃꯥꯁꯨ ꯊꯣꯛꯂꯛꯍꯧꯔꯕꯅꯦ꯫ ꯏꯃꯥ ꯊꯕꯛ ꯆꯠꯀꯅꯤ ꯍꯥꯏꯕꯅꯦ, ꯐꯠ ꯐꯠ ꯆꯥꯔꯒ ꯂꯥꯛꯑꯣ꯫ ꯊꯦꯡꯉꯦꯕ꯫ ꯏꯆꯦ, ꯑꯩꯁꯦ ꯐꯤꯔꯣꯟ ꯈꯔ ꯂꯣꯏꯁꯟꯗꯧ ꯋꯥꯠꯂꯤ, ꯑꯗꯨꯅ ꯑꯩ ꯍꯣꯔꯦꯟ ꯉꯥꯏꯍꯥꯛ ꯂꯩꯔ ꯆꯥꯔꯒꯦ꯫ ꯏꯃꯥ ꯅꯕꯥꯅꯤ ꯍꯥꯟꯅ ꯆꯥꯊꯣꯛꯎꯔꯣ, ꯑꯗꯨꯒ ꯑꯩ ꯍꯣꯔꯦꯟ ꯅꯨꯡꯊꯤꯟ ꯆꯥꯔꯒꯦꯕ, ꯆꯔꯥ ꯋꯥꯟꯕ ꯑꯣꯏꯅ꯫ ꯅꯪꯕꯨ ꯋꯥꯔꯅꯤꯅꯦ, ꯍꯣꯔꯦꯟ ꯆꯥꯛ ꯆꯥꯊꯣꯛꯑꯒ ꯂꯣꯏꯁꯜꯂꯣꯅꯦ ꯅꯪꯒꯤ ꯊꯕꯛꯇꯣ꯫ ꯆꯥꯔꯨꯔꯁꯤ ꯂꯥꯛꯑꯣꯃꯦ ꯅꯪꯕꯣ꯫ ꯃꯤꯅ ꯆꯥꯅꯤꯡꯗꯦꯗꯤ ꯆꯥꯅꯤꯡꯗ꯭ꯔꯦꯗꯅ, ꯅꯪꯅ ꯁꯨꯝ ꯆꯀꯠ ꯆꯀꯠ ꯉꯥꯡꯉꯤꯁꯦ ꯀꯩꯅꯣ? ꯆꯥꯅꯤꯡꯕ ꯅꯪ ꯆꯥꯔꯨꯔꯁꯨ ꯌꯥꯗ꯭ꯔꯣ? ꯃꯤꯅ ꯆꯥꯅꯤꯡꯗꯦ ꯆꯥꯅꯤꯡꯗꯦ꯫ ꯇꯣ ꯌꯥꯝ ꯊꯨ ꯊꯣꯛꯈꯣ ꯆꯣ ꯀꯥꯗꯒꯤ꯫ ꯍꯦꯟꯖꯥꯡ ꯊꯨꯝ ꯀꯌꯥꯁꯤꯗꯤ ꯀꯩꯅꯣ? ꯍꯦ, ꯀꯔꯤ ꯅꯪꯅ ꯍꯦꯟꯖꯥꯡ ꯊꯨꯝ ꯑꯁꯥꯝ ꯊꯥꯛꯏꯁꯤꯕꯣ? ꯑꯩ ꯍꯥꯠꯀꯦ ꯍꯥꯏꯔꯕ ꯅꯪꯅ ꯊꯨꯝꯁꯦ ꯌꯥꯍꯜꯂꯒ? ꯊꯨꯝꯁꯤꯕꯨ ꯑꯁꯥꯝ ꯊꯥꯛꯄ꯭ꯔꯕ ꯅꯪ ꯇꯧꯔꯤꯁꯤꯕꯣ? ꯇꯧꯒꯦ ꯑꯃꯨꯛ ꯇꯧꯕ ꯃꯥꯜꯂꯦ ꯅꯪ꯫ ꯏꯃꯥ, ꯑꯩꯗꯤ ꯊꯨꯝ ꯅꯍꯥꯟꯒꯩ ꯊꯥꯛꯄ ꯆꯥꯡꯗꯨꯗ ꯑꯗꯨꯝ ꯊꯥꯛꯈꯤꯕꯅꯦ, ꯀꯩꯁꯨ ꯌꯥꯝ ꯍꯦꯟꯅ ꯊꯥꯛꯈꯤꯗꯕꯅꯤꯗ ꯏꯃꯥ꯫ ꯌꯥꯝꯃꯣꯏꯌꯦ ꯏꯃꯥ꯫ ꯍꯦ, ꯊꯨꯝ ꯌꯥꯛꯇ꯭ꯔꯒꯕꯨ ꯑꯩꯅ ꯅꯉꯣꯟꯗ ꯑꯃꯨꯛ ꯊꯨꯝ ꯌꯥꯏꯅ ꯑꯃꯨꯛ ꯍꯥꯏꯖꯤꯟꯈꯤꯗ꯭ꯔꯕ? ꯑꯩꯅ ꯑꯃꯨꯛ ꯆꯤꯟ ꯊꯤꯈꯤꯗ꯭ꯔꯕ? ꯌꯥꯛꯇꯅꯅꯦ ꯑꯩꯅ ꯍꯥꯏꯔꯤꯁꯦ꯫ ꯍꯦꯟꯖꯥꯡ ꯊꯨꯝꯁꯤꯕꯨ ꯑꯁꯥꯝ ꯊꯥꯛꯅꯕ꯭ꯔꯕ? ꯃꯤ 100 ꯆꯥꯕꯒꯤ ꯊꯨꯝꯗꯨꯕꯨ ꯑꯩꯈꯣꯏ ꯑꯍꯨꯝꯈꯛ ꯆꯥꯕꯁꯤꯗ ꯊꯥꯛꯆꯜꯂꯤꯁꯦ ꯀꯔꯤꯒꯤꯅꯣꯕ ꯅꯪꯅ? ꯏꯃꯥꯅ ꯉꯁꯥꯏ ꯑꯌꯨꯛ ꯀ꯭ꯋꯥ ꯆꯥꯔꯨꯕꯗꯨꯗ ꯌꯥꯛꯄ ꯑꯣꯏꯔꯝꯒꯅꯤ ꯏꯃꯥ꯫ ꯀꯩꯁꯨ ꯌꯥꯛꯑꯝꯃꯣꯏꯌꯦ, ꯅꯍꯥꯟꯒꯩ ꯊꯥꯛꯄ ꯆꯥꯡꯗꯨꯅꯦꯕ ꯑꯩꯅ ꯊꯥꯛꯏꯗꯣ꯫ ꯆꯥꯃꯁ ꯑꯍꯨꯝ ꯈꯛꯇꯅꯦꯕ ꯑꯩꯅ ꯊꯥꯛꯆꯩꯗꯣ ꯏꯃꯥ꯫ ꯀꯩꯗꯧꯅꯔꯒꯦ ꯏꯃꯥ, ꯑꯃꯨꯛ ꯂꯥꯎꯅꯔꯛꯏꯁꯤꯕꯣ? ꯊꯕꯛꯀ ꯈꯔ ꯂꯣꯏꯁꯤꯟꯕꯁꯦ ꯌꯥꯔꯣꯏꯕ, ꯄꯪꯂꯥꯎꯗ ꯍꯦꯛꯇ ꯂꯥꯎꯅꯔꯛꯀꯅꯦꯕ꯫ ꯇꯥꯅꯤꯡꯗꯕꯅ ꯂꯣꯏꯔꯦ, ꯑꯩꯗꯤ ꯌꯨꯝꯁꯤꯗ ꯂꯩꯕꯒ ꯇꯟꯖꯜꯂꯛꯑꯦ꯫ ꯑꯣ, ꯏꯃꯥꯝꯆꯥꯁꯦ ꯆꯥꯛ ꯆꯥꯗꯅꯕꯅꯦꯅꯅꯦ, ꯃꯁꯤꯒꯤ ꯇꯧ ꯉꯝꯕꯤꯁꯤꯅꯅꯦ, ꯌꯦꯟꯖꯥꯡꯗ ꯊꯨꯝ ꯃꯌꯥꯝ ꯊꯥꯛꯆꯜꯂꯝꯃꯤꯕ꯫ ꯑꯗꯨꯒ ꯏꯃꯥꯝꯆꯥꯁꯦ ꯆꯥꯛ ꯄꯤꯖꯔꯣꯏꯗꯣꯏꯒꯤ ꯇꯧꯔꯤꯕꯅꯤ ꯃꯍꯥꯛꯅ꯫ ꯉꯁꯥꯏ ꯃꯉꯣꯟꯗ ꯆꯥꯛ ꯊꯣꯡꯉꯣꯅꯅꯦ, ꯑꯩꯈꯣꯏꯅ ꯅꯝꯗꯅ ꯊꯣꯡꯍꯟꯕꯗꯨꯗ ꯇꯧꯔꯤꯅꯤ꯫ ꯈꯪꯅꯤ ꯏꯃꯥ, ꯑꯩ ꯇꯧꯒꯦꯁꯦ ꯃꯁꯦ꯫ ꯃꯃꯥꯏꯁꯦ ꯈꯨꯕꯥꯛꯅ ꯑꯣꯠ ꯑꯣꯟꯗ ꯊꯥꯖꯤꯟꯒꯦ ꯏꯃꯥ, ꯉꯁꯤꯗꯤ ꯈꯪꯅꯤ ꯏꯃꯥ꯫ ꯑꯩꯅ ꯁꯨꯝ ꯌꯥꯏ ꯌꯥꯏꯅ ꯏꯆꯦꯅꯦꯅ ꯁꯨꯝ ꯇꯧꯕꯤꯗꯕꯁꯤꯗ ꯃꯥ ꯎꯁꯤꯠꯇ꯭ꯔꯤꯌꯦ꯫ ꯏꯃꯥꯒꯤ ꯆꯥꯛꯇꯕꯨ ꯃꯥꯅ ꯊꯨꯝ ꯃꯌꯥꯝ ꯊꯥꯛꯆꯜꯂꯤ ꯀꯥꯏꯅ꯫ ꯃꯥ ꯈꯪꯅꯤ ꯉꯁꯤꯗꯤ ꯃꯥ꯫ ꯅꯪꯅ ꯇꯧꯔꯤꯁꯦ ꯀꯩꯅꯣꯕ? ꯑꯩꯈꯣꯏ ꯏꯃꯥꯝꯆꯥꯁꯦ ꯆꯥꯛ ꯄꯤꯖꯅꯅꯕ ꯅꯪꯅ ꯁꯨꯝ ꯇꯧꯁꯜꯂꯛꯏꯁꯦ ꯀꯔꯤꯒꯤꯅꯣꯕ? ꯅꯪ ꯃꯤ ꯌꯥꯝ ꯎꯁꯤꯠꯇꯕ ꯃꯥꯜꯂꯦ꯫ ꯑꯩꯅ ꯏꯆꯦꯅꯦꯅ ꯅꯍꯥꯟꯈꯩ ꯁꯨꯝ ꯕ꯭ꯔꯦꯛ ꯐꯥ ꯐꯥꯗꯅ ꯂꯩꯕꯅꯤ꯫ ꯑꯗꯨꯒ ꯃꯤ ꯎꯁꯤꯠꯇꯕ꯫ ꯅꯅꯥꯎ, ꯏꯆꯦꯅ ꯍꯥꯏꯁꯦ ꯑꯁꯦꯡꯕꯅꯦ꯫ ꯑꯩ ꯊꯨꯝ ꯀꯩꯁꯨ ꯊꯥꯛꯈꯤꯗꯦ꯫ ꯅꯍꯥꯟꯈꯩ ꯊꯥꯛꯄ ꯆꯥꯃꯁ ꯑꯍꯨꯝꯗꯣ ꯈꯛꯇꯅꯤ꯫ ꯏꯃꯥꯅ ꯉꯁꯥꯏ ꯑꯌꯨꯛ ꯀ꯭ꯋꯥ ꯆꯥꯔꯨꯕꯗꯨꯗ ꯇꯧꯔꯤ ꯑꯣꯏꯔꯝꯒꯅꯤꯌꯦ꯫ ꯌꯥꯔꯦ, ꯌꯥꯔꯦ, ꯇꯥꯅꯤꯡꯗ꯭ꯔꯦ ꯏꯆꯦ꯫ ꯈꯪꯉꯦ, ꯅꯪꯒꯤ ꯅꯑꯣꯡ ꯅꯇꯧꯁꯨ ꯑꯩꯅ ꯂꯣꯏ ꯈꯪꯉꯕꯅꯤ꯫ ꯑꯩꯅ ꯅꯍꯥꯟꯈꯩ ꯏꯊꯛ ꯊꯪꯕꯅꯤ ꯍꯥꯏꯗꯨꯅ ꯇꯨꯃꯤꯟꯅ ꯁꯨꯝ ꯂꯩꯕꯅꯤ꯫ ꯅꯪꯅ ꯏꯃꯥꯗ ꯁꯨꯝ ꯅꯨꯡꯇꯤꯒꯤ ꯈꯠꯅꯕ ꯍꯧꯔꯤꯁꯦ ꯑꯩꯁꯨ ꯂꯣꯏ ꯈꯪꯉꯤ꯫ ꯑꯩꯈꯣꯏ ꯄꯥꯕꯨꯡ ꯂꯩꯔꯒꯅ ꯑꯗꯨꯝ ꯐꯖꯅꯕ ꯅꯪꯁꯨ꯫ ꯑꯩ ꯂꯣꯏ ꯈꯪꯉꯕꯅꯤ꯫ ꯅꯪꯅ ꯈꯜꯂꯤꯁꯦ ꯏꯃꯥꯝꯆꯥꯗ ꯇꯥꯟꯊꯣꯛꯈꯤꯅꯕꯅꯦ ꯇꯧꯔꯤꯗꯣ ꯑꯩꯈꯣꯏ ꯄꯥꯕꯨꯡ ꯃꯃꯥꯡꯗꯒ꯫ ꯂꯣꯏꯅꯃꯛ ꯊꯦꯡꯅꯔꯕꯅꯤ ꯑꯩꯅ꯫ ꯑꯗꯨꯕꯨ ꯑꯩ ꯇꯨꯃꯤꯟꯅ ꯁꯨꯝ ꯂꯩꯔꯕꯅꯤ꯫ ꯉꯁꯤꯗꯤ ꯑꯩꯈꯣꯏ ꯄꯥꯕꯨꯡ ꯂꯩꯇ꯭ꯔꯕꯅꯤ, ꯅꯪ ꯑꯣꯏꯅ ꯇꯥꯟꯊꯣꯛꯄ ꯇꯥꯔꯦ ꯑꯩꯈꯣꯏꯅ꯫ ꯏꯃꯥ, ꯂꯥꯡꯂꯦꯟ ꯂꯩꯕꯤꯈꯤꯕ꯭ꯔꯣ? ꯂꯩꯈꯤꯕꯅꯤ, ꯂꯩꯈꯤꯕꯅꯤ, ꯃꯥꯏ ꯀꯥꯗ ꯂꯩꯔꯝꯒꯅꯤ꯫ ꯇꯨꯝꯗꯅ ꯆꯥꯗꯅ ꯑꯗꯨꯝ ꯐꯝꯗꯥ ꯆꯥꯗꯅ ꯂꯩꯔꯕꯅꯤ, ꯑꯗꯨꯅ ꯇꯨꯝꯗꯅ ꯂꯩꯔꯝꯒꯅꯤ ꯃꯥꯏ ꯀꯥꯗꯒ꯫ ꯌꯦꯡꯉꯨꯆꯣ ꯆꯣ꯫ ꯍꯣꯏ ꯏꯃꯥ, ꯑꯩ ꯑꯝꯇ ꯆꯪꯖꯔꯨꯈꯤꯒꯦ꯫ ꯀꯔꯤ ꯃꯃꯥꯅꯣ ꯈꯪꯗꯦꯅꯦ, ꯋꯥꯉꯥꯡ ꯁꯉꯥꯡꯅ ꯃꯔꯣꯝ ꯂꯨꯖꯗ꯭ꯔꯤꯕ꯫ ꯃꯍꯥꯛꯅ ꯂꯨꯅ ꯇꯧꯖꯔꯤꯁꯦ ꯃꯍꯥꯛꯅ ꯄꯣꯛꯆꯕ ꯃꯆꯥꯅꯨꯄꯤꯁꯦ ꯈꯛꯇꯅꯤ ꯃꯥꯅ ꯂꯨꯅ ꯇꯧꯖꯔꯤꯁꯦ꯫ ꯂꯥꯡꯂꯦꯟꯗꯗꯤ ꯃꯥꯅ ꯊꯤ ꯊꯤꯅ ꯇꯧꯔꯤꯕ꯫ ꯋꯥꯉꯥꯡ ꯁꯉꯥꯡꯅ ꯃꯔꯣꯝ ꯂꯨꯖꯗ꯭ꯔꯤꯕ꯫ ꯌꯥꯝ ꯆꯥꯎꯈꯠꯇꯦ꯫ ꯂꯋꯥꯏ ꯊꯋꯥꯏꯗ ꯂꯥꯛꯄ ꯅꯨꯄꯤ ꯍꯦꯛ ꯃꯥꯜꯂꯗꯅ꯫ ꯇꯧꯊꯣꯔꯛꯏꯁꯤꯒ ꯁꯦꯠꯇꯣꯔꯛꯏ ꯐꯤꯖꯣꯜ ꯂꯁꯥꯁꯤꯒ꯫ ꯑꯩꯒꯤ ꯃꯑꯣꯡ ꯃꯇꯧ ꯑꯁꯤꯕꯨ ꯑꯩꯈꯣꯏ ꯄꯥꯕꯨꯡꯅ ꯊꯕꯛꯀꯤ ꯗ꯭ꯌꯨꯇꯤ ꯂꯥꯞꯅ ꯇꯥꯈꯤꯕꯗꯒꯤ ꯏꯃꯥꯇꯣꯟꯒ ꯅꯅꯥꯎꯒꯅ ꯑꯩꯉꯣꯟꯗ ꯈꯜꯂꯤꯕ ꯋꯥꯈꯜꯁꯤꯕꯨ ꯀꯔꯤꯅꯣ ꯈꯪꯗ꯭ꯔꯦ꯫ ꯂꯥꯡꯂꯦꯟ, ꯀꯔꯤꯅꯣ ꯅꯪꯅ ꯑꯃꯨꯛ ꯀꯞꯇꯨꯅ ꯂꯩꯔꯝꯃꯤꯁꯤꯕꯣ? ꯅꯪꯉꯣꯟꯗ ꯀꯅꯥꯅ ꯀꯔꯤ ꯍꯥꯏꯔꯒꯦꯕ? ꯅꯪꯅ ꯑꯗꯨ ꯌꯥꯝ ꯋꯥꯈꯜ ꯅꯨꯡꯉꯥꯏꯇꯅ ꯀꯞꯇꯨꯅ ꯂꯩꯔꯤꯗꯨꯕꯨ? ꯀꯩꯁꯨ ꯇꯧꯗꯤꯌꯦ꯫ ꯆꯪꯉꯣ ꯂꯥꯛꯑꯣ, ꯁꯤꯗ ꯐꯝꯃꯨ ꯂꯥꯛꯑꯣ꯫ ꯀꯔꯤꯅꯣ ꯂꯥꯡꯂꯦꯟ, ꯅꯪꯅ ꯀꯞꯇꯨꯅꯗ ꯁꯨꯝ ꯂꯩꯔꯤꯁꯤꯕꯣ? ꯅꯪꯕꯨ ꯀꯩꯗꯧꯔꯒꯦꯕ? ꯅꯈꯣꯏ ꯅꯃꯥꯇꯣꯟꯅ ꯅꯪꯁꯦ ꯌꯥꯝ ꯊꯤꯅ ꯑꯁꯨꯛ ꯌꯥꯝꯅ ꯇꯧꯕꯤꯔꯤꯁꯦ ꯀꯔꯤꯒꯤꯅꯣꯕ? ꯑꯩꯗꯤꯅꯦ, ꯅꯈꯣꯏ ꯃꯥꯇꯣꯟꯁꯦ ꯌꯥꯝꯅ ꯁꯥꯎꯅꯤꯡꯉꯤ꯫ ꯑꯁꯨꯛ ꯐꯈ꯭ꯔꯕ ꯅꯪꯕꯨ ꯃꯥꯅ ꯑꯄꯣꯛꯄ ꯃꯆꯥ ꯅꯠꯇꯦ ꯍꯥꯏꯗꯨꯅ ꯇꯥꯊꯤ ꯇꯥꯑꯣꯏꯅ ꯇꯧꯕꯤꯔꯤꯁꯦ ꯑꯩ ꯌꯥꯅꯤꯡꯗꯦ꯫ ꯑꯩ ꯌꯥꯝꯅ ꯁꯥꯎꯅꯤꯡꯉꯦꯕ꯫" ꯁꯨꯅꯤꯇꯥ, ꯀꯔꯤꯗꯤ ꯎꯄꯥꯏ ꯂꯩ? ꯑꯩꯅ ꯉꯁꯤ ꯋꯥꯔꯤꯕ ꯑꯁꯦ ꯏꯃꯥꯗꯣ ꯂꯩꯖꯔꯝꯕ ꯇꯥꯔꯒꯗꯤ ꯋꯥꯔꯝꯃꯣꯏꯀꯣ ꯁꯨꯅꯤꯇꯥ꯫ ꯑꯗꯣ ꯁꯨꯅꯤꯇꯥ, ꯑꯩꯗꯤ ꯂꯥꯏꯔꯤꯛꯁꯦ ꯃꯈꯥ ꯇꯝꯊꯒꯦ ꯍꯥꯏꯗꯨꯅ ꯈꯟꯗ꯭ꯔꯦ꯫ ꯏꯃꯥꯇꯣꯟꯅ ꯐꯣꯔꯝ ꯐꯤꯜꯑꯞ ꯇꯧꯕꯒꯤ ꯄꯩꯁꯥ ꯐꯥꯎꯕꯗ ꯄꯤꯅꯤꯡꯗꯦ, ꯑꯗꯨꯒ ꯃꯇꯧ ꯀꯔꯝꯅ ꯑꯩꯅ ꯂꯥꯏꯔꯤꯛꯁꯤ ꯃꯈꯥ ꯇꯝꯊꯕ ꯉꯝꯗꯣꯏꯅꯣ? ꯑꯩ ꯃꯈꯥ ꯑꯃꯨꯛ ꯍꯟꯅ ꯇꯝꯊꯒꯦ ꯈꯟꯗ꯭ꯔꯦꯗ ꯁꯨꯅꯤꯇꯥ꯫ ꯀꯔꯤ ꯃꯔꯝꯒꯤ ꯅꯪ ꯂꯥꯏꯔꯤꯛ ꯑꯁꯦ ꯃꯈꯥ ꯇꯝꯊꯔꯣꯏꯗꯣꯏꯅꯣ? ꯅꯈꯣꯏ ꯏꯃꯥꯇꯣꯟꯅ ꯅꯪꯒꯤ ꯃꯍꯩ ꯇꯝꯕꯒꯤ ꯄꯩꯁꯥꯁꯤꯡ ꯄꯨꯊꯣꯛꯇ꯭ꯔꯕꯁꯨ ꯑꯩꯅ ꯂꯣꯏꯅ ꯄꯨꯊꯣꯛꯀꯅꯤ꯫ ꯑꯁꯨꯛ ꯂꯥꯏꯔꯤꯛ ꯐꯈ꯭ꯔꯕ ꯅꯪꯕꯨ ꯀꯔꯤ ꯇꯧꯕꯒꯤ ꯃꯈꯥ ꯇꯝꯊꯔꯣꯏꯗꯣꯏꯅꯣ? ꯅꯪꯅꯦ ꯑꯗꯨꯝꯅ ꯈꯟꯕ ꯌꯥꯗꯦꯀꯣ꯫ ꯑꯩꯅꯅꯦ ꯅꯪꯒꯤ ꯑꯆꯪꯕ ꯄꯨꯝꯅꯃꯛ ꯂꯣꯏꯅ ꯄꯨꯊꯣꯛꯀꯅꯤ꯫ ꯑꯩꯒ ꯏꯃꯥꯒꯁꯨ ꯍꯥꯏꯅꯔꯕꯅꯤ, ꯅꯪꯁꯦ ꯑꯩꯈꯣꯏꯗ ꯊꯝꯂꯁꯦ ꯍꯥꯏꯗꯨꯅ ꯏꯃꯥꯅꯁꯨ꯫ ꯅꯈꯣꯏ ꯏꯃꯥꯇꯣꯟꯅꯅꯦ ꯅꯪꯉꯣꯟꯗ ꯊꯤꯅ ꯊꯤꯅ ꯇꯧꯕꯁꯦ ꯑꯩ ꯌꯥꯝꯅ ꯊꯋꯥꯏꯁꯦ ꯅꯨꯡꯉꯥꯏꯇꯦꯕ꯫ ꯑꯗꯨꯅ ꯑꯩꯅ ꯏꯃꯥꯗ ꯅꯪꯒꯤ ꯋꯥꯔꯤ ꯄꯨꯝꯅꯃꯛ ꯂꯣꯏꯅ ꯇꯝꯂꯕꯅꯤ꯫ ꯏꯃꯥꯅꯁꯨ ꯅꯪꯕꯨ ꯌꯨꯝꯗ ꯄꯣꯔꯛꯑꯣ ꯍꯥꯏꯔꯦ꯫ ꯑꯗꯨꯅꯅꯦ, ꯑꯩꯈꯣꯏ ꯑꯅꯤ ꯄꯨꯟꯅ ꯉꯁꯤꯗꯒꯤ ꯑꯩꯈꯣꯏ ꯌꯨꯝꯗ ꯆꯠꯈ꯭ꯔꯁꯤ꯫ ꯁꯨꯅꯤꯇꯥ, ꯅꯪꯅ ꯑꯩꯒꯤꯗꯃꯛꯇ ꯋꯥꯕꯤꯕꯁꯤ ꯑꯣꯟꯊꯣꯛꯅ ꯋꯥꯕꯤꯈ꯭ꯔꯦꯗꯀꯣ꯫ ꯅꯪꯅ ꯑꯩꯒꯤꯗꯃꯛꯇ ꯇꯧꯕꯤꯔꯤꯕꯁꯤꯡ ꯑꯁꯤ ꯑꯩꯒꯤ ꯄꯨꯟꯁꯤꯅ ꯂꯩꯔꯤ ꯃꯈꯩꯗꯤ ꯈꯛ ꯀꯥꯎꯔꯔꯣꯏ ꯁꯨꯅꯤꯇꯥ꯫